ꯍꯧꯈꯤꯕ ꯄꯨꯟꯁꯤ ꯋꯥꯔꯤ ꯀꯅꯥꯗꯕꯨ ꯇꯝꯂꯨꯒꯅꯤ? ꯅꯤꯡꯉꯝꯗ꯭ꯔꯕ ꯃꯩꯆꯥꯛ ꯑꯃꯒ ꯂꯣꯏꯅꯅ ꯖꯨꯂꯤ ꯃꯐꯝꯗ ꯑꯋꯥꯕ ꯄꯣꯠꯂꯨꯝ ꯑꯃ ꯄꯨꯕꯒꯨꯝ ꯇꯧꯔꯤ꯫ ꯑꯇꯤꯌꯥꯗ ꯄꯥꯏꯔꯤꯕ ꯆꯦꯛꯂꯥ ꯃꯍꯥꯛꯀꯤ ꯑꯩꯒꯤ ꯏꯇꯧꯒꯨꯝ ꯃꯄꯥꯡ ꯀꯥꯏꯅꯔꯕ ꯆꯦꯛꯂꯥ ꯑꯣꯏꯔꯝꯒꯗ꯭ꯔꯥ? ꯊꯃꯣꯏꯅꯨꯡꯗ ꯈꯜꯂꯤꯕ ꯋꯥꯈꯜꯗꯨꯗꯤ ꯀꯅꯥꯗꯕꯨ ꯇꯝꯊꯣꯛꯂꯨꯒꯅꯤ? ꯁꯅꯥꯍꯜ꯫ ꯀꯩꯗꯧꯔꯦ? ꯎꯪꯗꯅ ꯂꯩꯔꯗꯤ ꯀꯩ ꯇꯧꯔꯒꯦ? ꯇꯥꯃꯣ, ꯑꯩ ꯋꯥꯐꯝ ꯑꯝꯇ ꯍꯥꯏꯖꯒꯦ꯫ ꯍꯥꯏꯌꯨ, ꯀꯩꯗꯧꯔꯒꯦ? ꯅꯦꯅꯦꯅ ꯈꯪꯉꯛꯑꯗꯤ ꯑꯩꯉꯣꯟꯗ ꯁꯣꯏꯗꯅ ꯂꯥꯜꯂꯝꯒꯅꯤ꯫ ꯑꯗꯨꯅ ꯆꯦ ꯂꯩꯅꯥꯕꯨ ꯅꯨꯡꯁꯤꯕꯤꯌꯨ꯫ ꯑꯩꯗꯤ ꯇꯥꯃꯣꯒꯤꯅꯦ ꯍꯥꯏꯕꯗ ꯃꯇꯤꯛ ꯃꯄꯥ ꯌꯥꯝ ꯆꯥꯗꯦ꯫ ꯑꯗꯨꯒ ꯑꯩꯗꯤ ꯍꯧꯖꯤꯛ ꯃꯇꯝꯁꯤꯒꯤ ꯅꯨꯡꯁꯤꯕꯗ ꯊꯥꯖꯕꯁꯨ ꯉꯝꯂꯣꯏ꯫ ꯑꯩꯉꯣꯟꯗ ꯆꯤꯡꯅꯕꯒꯤ ꯋꯥꯔꯥ? ꯑꯩꯒꯤ ꯄꯨꯟꯁꯤꯒꯤ ꯂꯩꯃꯤꯟꯅꯒꯗꯕ ꯃꯤꯁꯛ ꯑꯗꯨꯗꯤ ꯑꯩꯅ ꯈꯟꯒꯅꯤ꯫ ꯅꯨꯃꯤꯠ ꯀꯌꯥ ꯍꯧꯈ꯭ꯔꯦ꯫ ꯂꯥꯛꯄ ꯍꯣꯁꯄꯤꯇꯥꯜꯗꯒꯤ ꯗꯤꯁꯆꯥꯔꯖ ꯇꯧꯕ ꯅꯨꯃꯤꯠꯅꯤ꯫ ꯃꯌꯨꯝꯗ ꯂꯥꯛꯂꯝꯃꯤ꯫ ꯃꯩ ꯑꯗꯨ ꯑꯣꯛꯊꯣꯛꯇꯨꯅ ꯂꯥꯛꯄꯁꯨ ꯃꯍꯥꯛꯀꯤ ꯀꯥꯗ ꯄꯨꯁꯤꯟꯗꯨꯅ ꯐꯃꯨꯡꯗ ꯍꯤꯞꯍꯜꯂꯝꯃꯤ꯫ ꯂꯩꯃ, "ꯏꯆꯥꯕꯨ ꯀꯔꯤ ꯀꯔꯤ ꯆꯥꯅꯤꯡꯒꯦ? ꯀꯣꯐꯤ ꯁꯦꯝꯂꯛꯀꯦ, ꯏꯃꯥ꯫" "ꯌꯥꯔꯅꯤꯗ ꯏꯃꯥ, ꯉꯥꯏꯍꯥꯛ ꯄꯣꯊꯥꯒꯦ꯫ ꯏꯃꯥ ꯍꯣꯏꯁꯨ ꯀꯥꯗ ꯂꯩꯕꯤꯔꯨꯔꯣ꯫" ꯗ꯭ꯔꯣꯌꯤꯡ ꯔꯨꯝ ꯑꯗꯨꯗ ꯍꯤꯞꯇꯨꯅ ꯂꯩ ꯁꯅꯥꯍꯜ꯫ ꯃꯃꯥ ꯂꯩꯃ ꯆꯪꯂꯛꯏ꯫ ꯉꯥꯏꯍꯥꯛꯀꯤ ꯁꯥꯎꯅꯤꯡꯕꯅ ꯉꯥꯡꯅꯤ ꯉꯥꯡꯂꯣꯏ ꯈꯪꯗꯅ ꯉꯥꯡꯈꯤꯕ ꯑꯗꯨ ꯍꯧꯖꯤꯛꯇꯤ ꯀꯥꯎꯊꯣꯛꯂꯦ꯫ ꯂꯩꯃ, "ꯏꯕꯨꯡꯉꯣ ꯆꯥꯎꯕ, ꯅꯪꯕꯨ ꯅꯌꯨꯝ ꯅꯀꯩ ꯄꯥꯟꯅꯕ ꯇꯧꯔꯁꯤ ꯀꯩꯗꯧꯕꯒꯦ?" "ꯀꯔꯥꯏꯗꯒꯤ ꯅꯨꯄꯤ? ꯂꯩꯅꯥꯗꯨ ꯏꯃꯧ ꯅꯨꯄꯤ ꯑꯣꯏꯅꯕ ꯍꯥꯏꯔꯨꯔꯒꯦ꯫" "ꯃꯗꯨꯒꯤ ꯅꯨꯄꯤ ꯏꯔꯥꯡ ꯐꯕꯤ, ꯅꯨꯄꯥ ꯈꯨꯗꯤꯡ ꯆꯒꯠ ꯆꯒꯠ ꯇꯧꯕꯤ꯫ ꯑꯗꯨꯒꯨꯝꯕ ꯅꯨꯄꯤ ꯑꯗꯨꯒ ꯑꯩꯒꯤ ꯄꯨꯟꯁꯤ ꯂꯩꯄꯨꯟ ꯁꯦꯝꯕ ꯁꯨꯡꯉꯝ ꯉꯝꯗꯣꯏ꯫ ꯑꯗꯨꯒ ꯑꯩꯒꯤ ꯄꯨꯟꯁꯤꯒꯤ ꯑꯣꯏꯒꯗꯕ ꯃꯤꯁꯛ ꯑꯗꯨꯗꯤ ꯑꯩꯅꯁꯨ ꯊꯤꯒꯅꯤ꯫" ꯍꯥꯏꯗꯅ ꯍꯤꯞꯂꯝꯕꯗꯒꯤ ꯐꯨꯛ ꯂꯥꯎꯅ ꯍꯧꯒꯠꯇꯨꯅ ꯊꯣꯛꯈ꯭ꯔꯦ꯫ "ꯏꯃꯥꯗꯤ ꯍꯥꯏꯕꯤꯗꯦ ꯍꯥꯏꯖꯅꯨꯀꯣ, ꯅꯄꯥꯕꯨꯡꯒ ꯍꯥꯏꯅꯕ ꯆꯠꯂꯗꯕꯅꯤ꯫" ꯁꯅꯥꯍꯜꯒꯤ ꯃꯄꯥ ꯇꯣꯝꯕ ꯃꯄꯥꯟ ꯂꯝꯗ ꯊꯕꯛ ꯇꯧꯗꯨꯅ ꯂꯩꯕꯅꯤ꯫ ꯉꯥꯏꯍꯥꯛꯀꯤ ꯃꯇꯨꯡꯗꯅꯤ ꯇꯣꯝꯕ ꯀꯣꯜ ꯇꯧꯔꯛꯏ꯫ "ꯃꯃꯥ, ꯅꯪꯕꯨ ꯆꯥꯛ ꯏꯁꯤꯡ ꯊꯣꯡꯈ꯭ꯔꯕꯣ?" "ꯍꯣ, ꯅꯆꯥꯅꯨꯄꯥ ꯂꯥꯛꯄꯗꯣ ꯃꯁꯥ ꯈꯔ ꯅꯨꯡꯉꯥꯏꯇꯦꯅ ꯍꯣꯁꯄꯤꯇꯥꯜꯗꯒꯤ ꯍꯜꯂꯛꯄꯗ ꯉꯥꯏꯔꯤ꯫ ꯐꯤꯔꯣꯟꯒ ꯍꯣꯡꯗꯣꯛꯇ꯭ꯔꯤ ꯄꯣꯠꯅꯤꯗ꯫" "ꯍꯥ? ꯑꯩꯅ ꯀꯣꯜ ꯇꯧꯔꯛꯂꯤꯕꯁꯦ ꯑꯇꯩ ꯀꯔꯤꯒꯤꯁꯨ ꯅꯠꯇꯦꯗ꯫ ꯍꯟꯗꯛ ꯂꯥꯛꯂꯤꯕ ꯍꯞꯇꯥꯁꯤꯗ ꯃꯅꯤꯄꯨꯔꯗ ꯊꯣꯔꯛꯂꯅꯤ꯫ ꯑꯗꯨ ꯍꯥꯏꯒꯦ ꯇꯧꯕꯅꯤ꯫ ꯐꯔꯦ ꯐꯔꯦ, ꯑꯩ ꯊꯣꯔꯛꯂꯒ ꯀꯔꯤ ꯀꯔꯤꯅꯣ ꯈꯟꯅꯕ꯫ ꯊꯝꯃꯒꯦꯀꯣ꯫ ꯅꯤꯡꯊꯤꯅ ꯐꯖꯅ ꯂꯩꯔꯣꯀꯣ꯫" ꯑꯁꯨꯝ ꯇꯧꯅꯃꯛ ꯋꯥꯔꯤ ꯁꯥꯟꯅꯕ ꯑꯗꯨ ꯂꯣꯏꯔꯗꯨꯅ ꯂꯩꯃꯁꯨ ꯊꯕꯛ ꯃꯈꯥ ꯇꯧꯏ꯫ ꯂꯩꯃꯒꯤ ꯃꯅꯥꯛꯇ ꯃꯍꯥꯛꯀ ꯍꯦꯛ ꯄꯣꯛꯃꯤꯟꯅꯕ ꯃꯅꯥꯎꯅꯨꯄꯤꯒꯤ ꯃꯆꯥꯅꯨꯄꯤ ꯑꯃ ꯆꯪꯂꯛꯂꯝꯃꯤ, ꯂꯤꯟꯊꯣꯏ꯫ "ꯅꯦꯅꯦ, ꯀꯩ ꯌꯦꯟꯖꯥꯡ ꯊꯣꯡꯂꯒꯦ? ꯅꯦꯅꯦ ꯍꯣꯏꯗ ꯂꯥꯛꯇꯕ ꯀꯨꯏꯔꯦꯅ ꯀꯣꯏꯔꯛꯏꯅꯦ꯫" "ꯍꯩꯃꯥ, ꯂꯤꯟꯊꯣꯏ, ꯅꯪ ꯂꯥꯛꯂꯤꯕ꯭ꯔꯣ? ꯅꯦꯅꯦꯗꯤ ꯅꯪ ꯂꯥꯛꯄꯒ ꯎꯍꯧꯗ꯭ꯔꯦ꯫ ꯊꯕꯛ ꯃꯌꯥꯝꯁꯤꯗ ꯃꯤꯔꯣꯜ ꯂꯩꯇꯕꯁꯦ ꯋꯥꯏꯗ꯫ ꯉꯥ ꯊꯣꯡꯒꯦ꯫ ꯅꯪꯁꯨꯅꯦ, ꯆꯥꯛ ꯆꯥꯔꯒ ꯍꯟꯈ꯭ꯔꯣꯀꯣ꯫ ꯅꯣꯡ ꯐꯥꯗꯣꯛ ꯀꯣꯏꯔꯛꯄꯅꯤ꯫ ꯅꯪꯅ ꯍꯦꯟꯅ ꯈꯪꯂꯤꯗꯨꯅꯤ꯫ ꯅꯦꯅꯦꯒꯤꯗꯤ ꯏꯆꯥꯅꯨꯄꯤ ꯍꯥꯏꯕꯗꯨꯃ ꯌꯥꯎꯕ ꯅꯠꯇꯕꯅꯤꯅ ꯋꯥꯏꯅꯦꯍꯦ꯫" "ꯅꯦꯅꯦ, ꯑꯗꯣ ꯗꯥ ꯂꯥꯛꯄꯒ ꯗꯥ ꯁꯅꯥꯍꯜꯒꯗꯤ ꯂꯩꯇꯕ꯭ꯔꯣ? ꯑꯗꯣ ꯅꯦꯅꯦ, ꯗꯥ ꯂꯥꯛꯄꯒꯤ ꯑꯁꯣꯛꯄꯗꯨ ꯈꯔ ꯐꯔꯕꯣ?" "ꯃꯥꯒꯤ ꯃꯥꯒꯤ ꯀꯥꯗ ꯂꯩꯈꯤꯕꯅꯦ꯫ ꯅꯦꯅꯦ ꯆꯥꯛ ꯊꯤꯔꯝꯃꯒꯦ꯫ ꯅꯪꯅꯦ, ꯗꯥ ꯁꯅꯥꯍꯜ ꯍꯣꯏꯗꯣ ꯀꯧꯔꯨꯔꯣ꯫" "ꯑꯍꯣꯏ ꯅꯦꯅꯦ꯫" ꯂꯤꯟꯊꯣꯏ ꯐ꯭ꯂꯣꯔ ꯑꯗꯨꯗ ꯀꯥꯔꯛꯂꯝꯃꯤ, ꯑꯗꯨꯒ ꯔꯨꯝ ꯑꯗꯨꯒꯤ ꯊꯣꯡ ꯑꯗꯨ ꯊꯤꯜꯂꯤ꯫ ꯁꯅꯥꯍꯜ ꯊꯣꯡ ꯑꯗꯨ ꯍꯥꯡꯉꯤ꯫ "ꯑꯦ, ꯅꯪꯗꯤ ꯁꯤꯗ ꯀꯩꯗꯧꯔꯤꯕ? ꯀꯩꯗꯧꯕꯒꯤ ꯂꯥꯛꯂꯝꯃꯤꯕ? ꯀ꯭ꯂꯥꯁ 10ꯒꯤ ꯑꯦꯛꯖꯥꯝ ꯀꯨꯏꯗ꯭ꯔꯕꯅꯤ꯫ ꯂꯥꯏꯔꯤꯛ ꯂꯥꯏꯁꯨ ꯄꯥꯔꯒ ꯂꯩꯒꯦ ꯍꯥꯏꯗꯗꯅ ꯑꯉꯥꯡꯅ ꯏꯔꯥꯡ ꯌꯥꯝ ꯇꯧꯅꯨꯀꯣ꯫ ꯅꯁꯨꯡ ꯅꯃꯥꯟꯅꯕꯗ ꯆꯒꯠ ꯆꯒꯠ ꯇꯧꯕꯗꯣ ꯑꯩꯉꯣꯟꯗꯗꯤ ꯌꯥꯔꯣꯏꯀꯣ꯫" ꯂꯤꯟꯊꯣꯏ, "ꯑꯩ ꯏꯔꯥꯡ ꯇꯧꯕ ꯂꯥꯛꯄ ꯅꯠꯇꯦ꯫ ꯅꯦꯅꯦꯅ ꯆꯥꯛ ꯆꯥꯔꯨꯁꯦ ꯍꯥꯏꯔꯛꯄꯅꯤ꯫ ꯑꯗꯨꯒꯤ ꯀꯧꯕ ꯂꯥꯛꯄ꯫" ꯍꯥꯏꯔꯝꯂꯒ ꯃꯆꯤꯟ ꯑꯗꯨ ꯄꯩꯔꯝꯂꯒ ꯊꯣꯛꯈ꯭ꯔꯦ꯫ ꯁꯅꯥꯍꯜ ꯖꯨꯂꯤꯒꯤ ꯔꯨꯝ ꯑꯗꯣꯝꯗ ꯆꯪꯂꯛꯏ, ꯑꯗꯨꯒ ꯍꯥꯏꯔꯛꯏ, "ꯂꯥꯛꯑꯣ, ꯆꯥꯛ ꯆꯥꯅꯕ, ꯑꯗꯨꯒ ꯄꯣꯊꯥꯔꯣ꯫ ꯑꯗꯨꯒ ꯑꯩ ꯅꯉꯣꯟꯗ ꯋꯥꯐꯝ ꯑꯃꯁꯨ ꯍꯥꯏꯒꯦ꯫ ꯅꯪꯅ ꯌꯥꯕ ꯌꯥꯗꯕ ꯍꯥꯏꯗꯨꯗꯤ ꯑꯩ ꯈꯪꯗꯦ꯫ ꯑꯩ ꯍꯥꯟꯅꯁꯨ ꯍꯥꯏꯈ꯭ꯔꯦ, ꯏꯕꯥꯅꯤ ꯑꯊꯨꯕ ꯃꯇꯝꯗ ꯂꯨꯍꯣꯡꯅꯕ ꯏꯃꯥꯗꯁꯨ ꯍꯥꯏꯒꯅꯤ꯫" ꯍꯥꯏꯔꯝꯂꯒ ꯌꯥꯝ ꯐꯤꯡꯅ ꯊꯣꯛꯈ꯭ꯔꯦ꯫ ꯖꯨꯂꯤ ꯋꯥ ꯍꯥꯏꯕꯒ ꯅꯪꯍꯧꯗꯦ, ꯁꯅꯥꯍꯜꯅ ꯊꯣꯛꯈꯤꯕ ꯑꯗꯣꯝꯗ ꯃꯃꯤꯠ ꯑꯗꯨ ꯂꯦꯞꯇꯕ ꯃꯈꯩ ꯌꯦꯡꯗꯨꯅ ꯂꯩꯍꯧꯏ꯫ "ꯃꯣꯏ ꯏꯃꯨꯡꯒꯤ ꯃꯤꯈꯩꯁꯦ ꯂꯣꯏꯅ ꯐꯤꯡꯉꯤꯗ, ꯀꯩꯅꯣꯝ ꯏꯇꯧ ꯇꯧꯏ꯫" ꯍꯥꯏꯔꯒ ꯖꯨꯂꯤ ꯀꯤꯆꯟ ꯔꯨꯝꯗ ꯆꯪꯂꯛꯏ꯫ ꯖꯨꯂꯤ ꯆꯪꯂꯛꯄ ꯑꯗꯨ ꯂꯤꯟꯊꯣꯏꯅꯁꯨ ꯎꯔꯝꯃꯤ꯫ "ꯅꯦꯅꯦ, ꯑꯁꯤꯗ ꯅꯨꯄꯤ ꯑꯃ ꯆꯪꯂꯛꯏꯁꯤ ꯀꯅꯥꯅꯣ?" ꯅꯥꯀꯟꯗꯒꯤ ꯁꯅꯥꯍꯜꯅ ꯍꯥꯏꯔꯛꯏ꯫ "ꯑꯉꯥꯡꯅꯅꯦ, ꯑꯋꯣꯠ ꯑꯄꯥ ꯌꯥꯝ ꯁꯥꯖꯅꯨꯀꯣ, ꯆꯩ ꯂꯥꯛꯀꯅꯤ ꯑꯔꯦꯝꯕꯗ꯫" "ꯅꯣꯏ ꯑꯅꯤ ꯑꯃꯨꯛ ꯍꯧꯔꯛꯑꯕ꯭ꯔꯥ? ꯍꯨꯏꯒ ꯍꯧꯗꯣꯡꯒꯗꯨ ꯃꯉꯥꯏ꯫ ꯑꯉꯥꯡꯁꯤꯅ ꯏꯆꯝ ꯆꯝꯅ ꯍꯪꯕꯁꯨ ꯁꯥꯎꯏ꯫ ꯃꯁꯤꯒꯤ ꯑꯉꯥꯡꯁꯤꯕꯨ ꯀꯃꯥꯏ ꯉꯥꯡꯅꯗꯣꯏꯅꯣ?" "ꯑꯦꯛꯖꯥꯝꯒꯤꯗꯤ ꯂꯥꯏꯔꯤꯛ ꯀꯌꯥꯝ ꯄꯥꯔꯕ ꯍꯪꯕꯗꯗꯤ ꯑꯝꯇ ꯈꯪꯂꯣꯏ꯫ ꯅꯪ ꯏꯔꯥꯡ ꯇꯧꯔ ꯂꯩꯔꯦꯗꯅ꯫ ꯑꯉꯥꯡꯅꯀꯣ, ꯍꯟꯗꯛꯀꯤ ꯑꯦꯛꯖꯥꯝꯗ ꯃꯥꯔꯛ ꯋꯥꯡꯉꯛꯑꯗꯤ ꯅꯪꯅ ꯂꯩꯌꯨ ꯍꯥꯏꯕꯗꯣ ꯂꯩꯗꯣꯏꯅꯤ꯫ ꯀꯔꯤꯒꯨꯝꯕ ꯋꯥꯡꯉꯛꯇ꯭ꯔꯗꯤ ꯅꯪꯒꯤ ꯑꯄꯥꯝꯕꯗꯣ ꯂꯩꯕꯒꯤ ꯃꯍꯨꯠꯇ ꯑꯩꯅ ꯂꯩꯔꯛꯄꯗꯣ ꯑꯗꯨ ꯑꯗꯨꯝ ꯂꯩꯒꯗꯕ꯫" ꯉꯥꯏꯍꯥꯛꯇꯪꯒꯤ ꯃꯇꯨꯡꯗꯗꯤ ꯃꯈꯣꯏꯁꯨ ꯆꯥꯛ ꯇꯣꯛꯅꯔꯝꯃꯤ꯫ ꯖꯨꯂꯤ ꯀꯣꯜ ꯂꯤꯛ ꯋꯥꯏꯔꯝ ꯂꯣꯏꯁꯤꯜꯂꯤ꯫ ꯂꯤꯟꯊꯣꯏ ꯆꯪꯂꯛꯇꯨꯅ, "ꯆꯤꯆꯦ, ꯀꯩ ꯃꯤꯡ ꯀꯧꯒꯦ? ꯆꯤꯆꯦꯁꯤ ꯅꯍꯥꯟꯈꯩꯗꯤ ꯎꯗꯦ, ꯀꯩ ꯂꯝꯗꯒꯤꯅꯣ? ꯑꯗꯨꯒ ꯁꯤꯗ ꯂꯩꯔꯤꯁꯤ ꯀꯩꯒꯤꯅꯣ?" ꯍꯥꯏꯗꯅ ꯍꯪꯉꯤ꯫ "ꯖꯨꯂꯤ ꯀꯧꯋꯦ꯫ ꯑꯗꯣ ꯅꯪꯒꯤꯗꯤ ꯀꯩ ꯃꯤꯡ ꯀꯧꯒꯦ? ꯆꯤꯆꯦꯗꯤ ꯀꯩꯁꯥꯝꯄꯥꯠꯇꯒꯤꯅꯦ꯫" "ꯂꯤꯟꯊꯣꯏ ꯀꯧꯋꯦ ꯆꯦ꯫ ꯑꯗꯣ ꯅꯪ ꯂꯥꯏꯔꯤꯛ ꯄꯥꯊꯣꯛꯆꯔꯨꯔꯣ꯫ ꯍꯣꯔꯦꯟ ꯂꯥꯏꯔꯤꯛꯀ ꯇꯧꯕ ꯂꯣꯏꯔꯒ ꯂꯥꯛꯑꯣ꯫ ꯆꯤꯆꯦꯁꯤ ꯋꯥꯔꯤ ꯁꯥꯟꯅꯕ ꯌꯥꯝ ꯅꯨꯡꯉꯥꯏꯌꯦ꯫ ꯐꯁꯨ ꯌꯥꯝ ꯐꯕ ꯃꯥꯜꯂꯦ꯫ ꯑꯗꯨꯒ ꯁꯛꯁꯨ ꯌꯥꯝ ꯐꯖꯩꯉꯣ꯫ ꯆꯤꯆꯦ ꯏꯇꯣꯝꯇ ꯊꯕꯛ ꯂꯣꯏꯁꯤꯟꯗꯣꯏꯔꯣ? ꯑꯩꯁꯨ ꯈꯔ ꯌꯥꯎꯕꯤꯒꯦꯕ꯫ ꯆꯤꯆꯦ ꯏꯇꯣꯝ ꯇꯧꯕ ꯅꯨꯡꯉꯥꯏꯇꯦꯕ꯫" "ꯆꯠꯂꯨ, ꯃꯔꯝ ꯃꯣꯛꯄꯅꯤ꯫ ꯅꯪ ꯑꯦꯛꯖꯥꯝ ꯀꯨꯏꯗ꯭ꯔꯕ ꯅꯠꯇ꯭ꯔꯣ? ꯍꯣꯔꯦꯟ ꯂꯥꯛꯑꯣꯕ꯫" "ꯆꯤꯆꯦ, ꯅꯪ ꯌꯥꯝ ꯐꯠꯇꯦ꯫ ꯃꯇꯦꯡ ꯄꯥꯡꯕꯤꯒꯦꯁꯨ ꯌꯥꯗꯦꯕ꯫" "ꯍꯩꯃꯥ, ꯑꯗꯨꯒꯤ ꯅꯠꯇꯦꯕ꯫ ꯅꯪꯒꯤ ꯑꯦꯛꯖꯥꯝ ꯀꯨꯏꯗ꯭ꯔꯦ ꯍꯥꯏꯕꯗꯨꯗ ꯆꯤꯆꯦꯅ ꯅꯨꯡꯉꯥꯏꯇꯕꯒꯤ ꯇꯧꯕꯅꯦꯕ꯫" "ꯑꯗꯨꯗꯤ ꯆꯤꯆꯦ, ꯑꯩ ꯂꯥꯏꯔꯤꯛ ꯄꯥꯔꯨꯈꯤꯒꯦꯀꯣ꯫" ꯍꯥꯏꯔꯝꯂꯒ ꯅꯣꯛꯐꯦꯠ ꯇꯧꯅ ꯆꯦꯟꯈꯤꯔꯝꯃꯤ꯫ ꯆꯦꯟꯊꯣꯔꯛꯄꯗꯅꯤ ꯁꯅꯥꯍꯜ ꯂꯥꯛꯄꯒ ꯃꯄꯥ ꯆꯥꯅꯗꯨꯅ ꯊꯦꯡꯖꯤꯟꯅꯔꯝꯃꯤ꯫ ꯂꯤꯟꯊꯣꯏ ꯃꯆꯤꯟ ꯑꯗꯨ ꯆꯤꯡꯈꯠꯂꯒ ꯏꯀꯥꯏꯔꯞꯁꯨ ꯇꯧꯏ꯫ "ꯑꯉꯥꯡꯅ ꯅꯃꯤꯠꯇꯨ ꯀꯗꯥꯏꯗ ꯌꯦꯡꯉꯒ ꯆꯠꯀꯦ? ꯃꯤ ꯂꯥꯛꯏꯁꯤ ꯎꯗ꯭ꯔꯣ?" "ꯗꯥ ꯁꯅꯥꯍꯜ, ꯑꯩ ꯁꯣꯏꯈ꯭ꯔꯦ꯫" "ꯌꯥꯔꯦ, ꯆꯠꯂꯣ, ꯑꯉꯥꯡꯅ꯫" ꯍꯥꯏꯗꯅ ꯆꯩꯔꯒ ꯊꯥꯈꯤꯔꯝꯃꯤ꯫ ꯂꯤꯟꯊꯣꯏ, "ꯃꯣꯏ ꯃꯆꯤꯟ ꯃꯅꯥꯎꯈꯩꯁꯦ ꯄꯨꯔꯥ ꯃꯇꯥ ꯑꯃ ꯇꯧꯋꯦ꯫ ꯃꯀꯣꯛꯄꯨ ꯆꯥꯛꯄ꯭ꯔꯥ ꯀꯩꯅꯣꯝ ꯇꯧꯏ꯫" ꯃꯆꯤꯟꯗ ꯃꯨꯔꯨꯝ ꯃꯨꯔꯨꯝꯇꯃꯛ ꯁꯣꯜꯂꯤ꯫ ꯁꯅꯥꯍꯜ ꯀꯤꯆꯜ ꯇꯝꯅ ꯏꯁꯤꯡ ꯕꯣꯇꯜ ꯑꯃ ꯄꯥꯏꯔꯒ ꯏꯁꯤꯡ ꯌꯥꯒꯦ ꯍꯥꯏꯗꯅ ꯂꯥꯛꯏ꯫ ꯃꯇꯥꯡ ꯑꯗꯨꯗꯅꯤ ꯖꯨꯂꯤꯅ ꯊꯕꯛ ꯂꯣꯏꯕꯒ ꯑꯣꯟꯊꯣꯔꯛꯄꯒ ꯃꯄꯥ ꯆꯥꯅꯔꯝꯃꯤ꯫ ꯑꯣꯟꯊꯣꯛꯂꯝꯕ ꯃꯃꯥꯏ ꯑꯗꯨ ꯐꯠ ꯂꯥꯎꯅ ꯂꯩꯁꯤꯟꯈꯤ꯫ ꯁꯅꯥꯍꯜ ꯑꯁꯨꯝꯅ ꯍꯥꯏꯔꯛꯏ, "ꯀꯔꯤꯅꯣ ꯑꯩ ꯎꯔꯒ ꯅꯃꯥꯏ ꯂꯩꯁꯤꯟꯈ꯭ꯔꯤꯗꯨꯅ? ꯑꯩꯉꯣꯟꯗ ꯏꯀꯥꯏꯔꯤꯔꯣ? ꯑꯗꯨ ꯌꯥꯝ ꯄꯥꯈꯠꯂꯤꯗꯨꯅ ꯀꯩꯒꯤꯅꯣ?" ꯖꯨꯂꯤ ꯂꯟ ꯂꯟ ꯇꯧꯅ, "ꯀꯩꯁꯨ ꯇꯧꯗꯦꯗ" ꯍꯥꯏꯔꯝꯂꯒ ꯃꯃꯥꯏ ꯑꯗꯨ ꯑꯣꯟꯊꯣꯛꯇꯨꯅ ꯊꯣꯛꯈ꯭ꯔꯦ꯫ ꯖꯨꯂꯤꯅ ꯆꯠꯈꯤꯕ ꯃꯥꯏꯀꯩ ꯑꯗꯨ ꯇꯝꯅ ꯁꯅꯥꯍꯜ ꯌꯦꯡꯗꯨꯅ ꯂꯩꯍꯧꯏ꯫ "ꯑꯩꯉꯣꯟꯗ ꯏꯀꯥꯏꯔꯤ ꯃꯥꯜꯂꯦ꯫" ꯅꯣꯛꯐꯦꯠ ꯇꯧꯅꯃꯛ ꯌꯦꯡꯗꯨꯅ ꯂꯩꯍꯧꯏ꯫ ꯃꯆꯤꯟꯗꯁꯨ ꯑꯁꯨꯝꯅ ꯁꯣꯜꯂꯤ, "ꯅꯪꯒꯤ ꯑꯗꯨꯒꯨꯝꯕ ꯆꯝꯖꯔꯕ ꯃꯇꯧ ꯑꯗꯨꯗꯅꯤ ꯑꯩꯅ ꯅꯪꯕꯨ ꯅꯨꯡꯁꯤꯔꯤꯁꯦ꯫ ꯉꯥꯏꯈꯤꯅꯤ, ꯅꯪꯒꯤ ꯆꯤꯝꯕꯥꯜꯗꯒꯤ ꯑꯩꯒꯤ ꯊꯃꯣꯏꯒꯤ ꯋꯥꯍꯪꯒꯤ ꯄꯥꯎꯈꯨꯝ ꯑꯁꯤ ꯄꯤꯔꯛꯄ ꯅꯨꯃꯤꯠ ꯑꯗꯨ ꯐꯥꯎꯕ꯫" ꯀꯥ ꯃꯅꯨꯡꯗ ꯄ꯭ꯔꯞ ꯄ꯭ꯔꯞ ꯆꯪꯂꯛꯇꯨꯅ ꯊꯣꯡ ꯑꯗꯨ ꯂꯣꯟꯁꯤꯜꯂꯤ꯫ ꯑꯗꯨꯒ ꯐꯃꯨꯡ ꯑꯗꯨꯗ ꯐꯝꯗꯨꯅ ꯁꯣꯔ ꯑꯗꯨꯅ ꯆꯥꯅꯤꯡ ꯇꯥꯅ ꯍꯣꯟꯗꯣꯔꯛꯏ꯫ ꯑꯁꯣꯝꯗꯅꯤ ꯂꯩꯅꯥ ꯃꯍꯥꯛꯀꯤ ꯀꯥ ꯑꯗꯨꯗ ꯐꯝꯗꯨꯅ ꯂꯃꯟ ꯈꯨꯝꯂꯒꯦ ꯍꯥꯏꯕꯒꯤ ꯃꯇꯥꯒꯨꯝ ꯈꯨꯇꯨꯝ ꯁꯤꯡꯗꯨꯅ ꯂꯩꯈ꯭ꯔꯦ꯫ ꯂꯩꯅꯥꯒꯤ ꯃꯃꯥ ꯀꯦꯇꯨꯀꯤ ꯆꯪꯂꯛꯏ꯫ "ꯏꯃꯥꯒꯤ ꯏꯕꯦꯝꯃ, ꯅꯪꯕꯨ ꯀꯩꯗꯧꯔꯒꯦ? ꯆꯥꯛꯀ ꯆꯥꯗ꯭ꯔꯤꯗꯨꯕꯣ? ꯑꯁꯨꯝꯅ ꯁꯨꯝ ꯇꯧꯔꯒ ꯂꯩꯔꯗꯤ ꯅꯁꯥꯗꯨ ꯁꯣꯛꯂꯅꯤꯅꯦ꯫ ꯅꯨꯄꯥꯕꯨ ꯃꯥ ꯃꯊꯟꯇꯔꯣ? ꯏꯆꯥꯒꯤ ꯏꯃꯥ ꯂꯩꯔꯤꯁꯤꯗꯤ ꯀꯔꯤꯒꯤ ꯅꯨꯡꯉꯥꯏꯇꯕ ꯋꯥꯈꯜ ꯈꯜꯂꯤꯕꯅꯣ? ꯂꯥꯛꯑꯣ, ꯂꯥꯛꯑꯣ, ꯆꯥꯛ ꯑꯁꯦ ꯆꯥꯔꯤꯉꯩꯗ ꯆꯥꯊꯣꯛꯅꯕ꯫" "ꯏꯃꯥ, ꯅꯪ ꯉꯥꯛꯇ ꯆꯠꯈ꯭ꯔꯣꯁꯦ꯫ ꯈꯣꯏꯗꯧꯁꯦ ꯆꯤꯠꯀꯦ ꯁꯥꯎꯔꯤꯉꯩꯗ ꯍꯧꯔꯛꯑꯗꯕꯅꯤ꯫ ꯋꯥꯈꯜ ꯉꯥꯏꯍꯥꯛꯇ ꯈꯟꯕꯁꯦ ꯈꯟꯐꯝ ꯑꯃ ꯈꯪꯗꯕꯅꯤ꯫" ꯐꯦꯠ ꯂꯥꯎꯅ ꯍꯥꯏꯗꯣꯛꯇꯨꯅ ꯀꯣꯔꯤꯗꯣꯔ ꯑꯗꯣꯝꯗ ꯊꯣꯛꯈ꯭ꯔꯦ꯫ ꯀꯦꯇꯨꯀꯤ, "ꯀꯔꯤ ꯑꯉꯥꯡꯅꯣꯅꯦ ꯃꯁꯤꯕꯣ? ꯋꯥ ꯑꯃꯇ ꯍꯥꯏꯅ ꯇꯥꯅꯕ ꯌꯥꯗꯕꯁꯤꯕꯣ?" ꯂꯩꯅꯥꯍꯣꯏꯒꯤ ꯏꯃꯨꯡ ꯃꯅꯨꯡ ꯑꯁꯤ ꯄꯩꯁꯥ ꯄꯥꯏꯕ ꯏꯃꯨꯡ ꯑꯃꯅꯤ꯫ ꯃꯃꯥ ꯍꯥꯏꯔꯒ ꯀꯣꯂꯦꯖꯀꯤ ꯂꯦꯛꯆꯔꯅꯤ, ꯑꯗꯨꯒ ꯃꯄꯥ ꯍꯥꯏꯔꯦ ꯕꯤꯖꯤꯅꯦꯁꯃꯦꯟꯅꯤ꯫ ꯀꯦꯇꯨꯀꯤ ꯆꯥꯛꯈꯨꯝꯂꯣꯝꯗ ꯆꯪꯂꯛꯏ꯫ ꯒꯅꯦꯁꯣꯔ, "ꯃꯃꯥ, ꯅꯆꯥꯅꯨꯄꯤꯗꯨꯗꯤ ꯍꯥꯏꯔꯝꯃꯕꯅꯦ ꯅꯪꯕꯣ?" "ꯍꯥꯏꯖꯔꯝꯃꯕꯅꯤ, ꯍꯥꯏꯖꯔꯝꯃꯕꯅꯤ꯫ ꯅꯣꯏ ꯅꯄꯥ ꯅꯆꯥꯒꯤ ꯃꯔꯛꯇ ꯂꯩꯕꯁꯦ ꯑꯩꯅꯦ ꯀꯣꯛꯀ ꯉꯥꯎꯔꯦꯀꯣ꯫ ꯅꯣꯏ ꯅꯆꯥꯅꯨꯄꯤꯒꯤ ꯃꯔꯩꯅ ꯃꯔꯣꯟ ꯑꯃ꯫" "ꯅꯪꯒꯤ ꯀꯣꯆꯤꯗꯨ ꯑꯃꯨꯛ ꯍꯧꯔꯛꯑꯕ꯭ꯔꯥ? ꯃꯇꯥꯡ ꯌꯥꯝ ꯆꯥꯗꯦꯀꯣ ꯅꯪꯒꯤ ꯀꯣꯆꯤꯗꯨ꯫" ꯂꯥꯏꯔꯕ ꯏꯃꯨꯡꯗ ꯄꯣꯛꯂꯨꯕꯅ ꯀꯔꯤ ꯇꯧꯕ ꯉꯝꯒꯅꯤ? ꯃꯄꯥꯟꯒꯤ ꯃꯐꯝ ꯑꯗꯨꯗ ꯐꯝꯗꯨꯅ ꯎꯪꯂꯒ ꯂꯩ ꯖꯨꯂꯤ꯫ ꯊꯣꯏꯕꯤ, "ꯆꯤꯆꯦ, ꯀꯩꯗꯧꯔꯒꯦ ꯎꯪꯂꯒ ꯂꯩꯔꯗꯤ?" ꯅꯥꯎ, ꯆꯦꯆꯦꯅ ꯉꯁꯤ ꯐꯥꯎꯕ ꯅꯪꯒꯤ ꯀꯔꯤꯝꯇ ꯇꯧꯕꯗꯤ ꯉꯝꯗꯦ꯫ ꯏꯃꯥꯗꯨ ꯃꯇꯪ ꯂꯩꯖꯔꯝꯂꯕꯗꯤ ꯅꯨꯡꯉꯥꯏꯒꯗꯕꯅꯤ" ꯍꯥꯏꯔꯒ ꯃꯃꯤꯠꯇꯒꯤ ꯇꯥꯔꯛꯂꯤꯕ ꯄꯤꯔꯥꯡ ꯑꯗꯨ ꯇꯩꯊꯣꯛꯏ꯫ "ꯆꯦꯆꯦꯅ ꯍꯣꯇꯦꯜꯗ ꯊꯕꯛ ꯁꯨꯕ ꯆꯠꯄꯁꯤꯅꯗꯤ ꯀꯣꯟꯅꯕ ꯉꯝꯗꯦ꯫" ꯃꯆꯦꯒꯤ ꯋꯥꯍꯩ ꯑꯗꯨ ꯇꯥꯕꯗ ꯊꯣꯏꯕꯤ ꯑꯁꯨꯝꯅ ꯍꯥꯏꯔꯛꯏ, "ꯆꯦꯆꯦ, ꯑꯩꯒꯤꯗꯤ ꯆꯦꯆꯦꯅ ꯄꯨꯝꯅꯃꯛꯅꯤ꯫ ꯆꯦꯆꯦꯅ ꯑꯩꯒꯤꯗꯃꯛ ꯉꯁꯤ ꯐꯥꯎꯕ ꯍꯣꯠꯅꯕꯤꯔꯤꯁꯤꯗ ꯅꯨꯡꯉꯥꯏꯇꯕ ꯂꯩꯇꯦ, ꯆꯦ꯫" "ꯐꯔꯦꯁꯦ, ꯑꯗꯣ ꯅꯪꯒꯤ ꯀꯣꯂꯦꯖꯀꯤ ꯐꯣꯔꯝ ꯐꯤꯜ ꯑꯞꯇꯣ ꯀꯌꯥꯅꯦꯕ?" "2500ꯅꯤ, ꯆꯦꯆꯦ꯫" "ꯆꯦꯆꯦꯗ ꯅꯪꯒꯤ ꯐꯣꯔꯝ ꯐꯤꯜ ꯑꯞ ꯇꯧꯅꯕ ꯄꯩꯁꯥꯗꯣ ꯂꯩꯔꯕꯅꯦ, ꯍꯌꯦꯡ ꯇꯧꯊꯣꯛꯎꯔꯣꯀꯣ꯫ ꯆꯪꯂꯁꯤ ꯂꯥꯛꯑꯣ, ꯆꯦꯆꯦ ꯏꯕꯥꯅꯤꯁꯨ ꯏꯃꯨꯡꯒꯤ ꯊꯕꯛ ꯏꯪꯈꯥꯡ ꯈꯔ ꯂꯣꯏꯁꯤꯜꯂꯁꯤ꯫" ꯅꯨꯃꯤꯠ ꯑꯗꯨꯗꯗꯤ ꯑꯁꯨꯝ ꯇꯧꯅꯃꯛ ꯍꯧꯈ꯭ꯔꯦ꯫ ꯅꯦꯛꯁ ꯃꯣꯔꯅꯤꯡ, ꯑꯌꯨꯛꯀꯤ ꯄꯨꯡ 8ꯔꯣꯝ ꯇꯥꯔꯛꯄ ꯑꯗꯨꯋꯥꯏꯗꯅꯤ꯫ ꯊꯣꯏꯕꯤ ꯀꯣꯂꯦꯖ ꯀꯥꯅꯕ ꯍꯥꯏꯗꯅ ꯃꯐꯤ ꯑꯗꯨ ꯂꯣꯏꯁꯤꯜꯂꯤ꯫ ꯃꯤꯡꯁꯦꯜ ꯑꯗꯨꯒꯤ ꯃꯃꯥꯡꯗ ꯏꯁꯩ ꯉꯪꯂ ꯉꯪꯂꯒ ꯖꯨꯂꯤ ꯆꯪꯂꯛꯏ꯫ "ꯅꯥꯎ, ꯅꯪ ꯂꯣꯏꯁꯤꯜꯂꯕꯣ ꯀꯣꯂꯦꯖ ꯆꯠꯄꯒꯤ?" "ꯆꯦꯆꯦ, ꯀꯩꯗꯧꯔꯒꯦ? ꯏꯁꯥ ꯉꯝꯗ꯭ꯔꯕꯣ? ꯅꯃꯥꯏ ꯅꯃꯤꯠꯀ ꯏꯃꯛ ꯃꯛꯁꯤꯜꯂꯤꯅꯦ꯫" "ꯀꯩꯁꯨꯝ ꯇꯧꯗꯦꯗ, ꯊꯕꯛ ꯂꯣꯏꯁꯤꯜꯂꯨꯕꯩ ꯋꯥꯕꯅꯤ꯫" ꯂꯣꯏꯁꯤꯟꯕ ꯂꯣꯏꯔꯗꯨꯅ, "ꯆꯦꯆꯦ, ꯑꯩ ꯀꯣꯂꯦꯖ ꯆꯠꯅꯕ ꯇꯧꯔꯒꯦ꯫ ꯑꯗꯣ ꯆꯦꯆꯦꯗꯤ MU ꯆꯠꯂꯣꯏꯗ꯭ꯔꯣ ꯉꯁꯤ?" "ꯉꯁꯤꯗꯤ ꯆꯦꯆꯦ ꯊꯕꯛ ꯑꯃ ꯂꯩ, ꯑꯗꯨꯅ ꯆꯠꯂꯔꯣꯏꯒꯦ꯫ ꯅꯥꯎ, ꯅꯪ ꯐꯖꯅ ꯆꯠꯊꯣꯛꯎꯔꯣ꯫ ꯂꯥꯛꯑꯣ, ꯆꯦꯆꯦ ꯊꯤꯟꯗꯣꯛꯄꯤꯒꯦ꯫ ꯑꯕꯣꯛꯇꯤ ꯆꯦꯆꯦ?" "ꯍꯤꯡꯒꯣꯜꯗ ꯂꯩꯔꯝꯒꯅꯤ, ꯑꯁꯣꯝꯗ꯫" ꯊꯣꯏꯕꯤ ꯃꯕꯣꯛꯄꯨ ꯀꯧꯏ꯫ ꯁꯪꯒꯤꯇꯥ, "ꯀꯔꯤ ꯇꯧꯔꯒꯦꯅꯦ? ꯅꯪꯅ ꯂꯥꯛ ꯂꯥꯛꯇꯅ ꯀꯧꯔꯤꯗꯨꯕꯣ?" "ꯅꯥꯎꯁꯦ ꯀꯣꯂꯦꯖ ꯆꯠꯂꯒꯦ ꯍꯥꯏꯗꯅ ꯂꯥꯛꯄꯅꯦ꯫" "ꯑꯩꯁꯨ ꯀꯣꯂꯦꯖ ꯆꯠꯀꯦꯕ꯫ ꯀꯔꯥꯏ ꯀꯔꯥꯏ ꯑꯕꯣꯛ ꯃꯅꯝ ꯅꯝꯃꯤꯒꯦ? ꯅꯤꯡꯊꯤ ꯅꯤꯡꯊꯤꯅ ꯆꯠꯂꯨꯀꯣ꯫ ꯅꯥꯎ, ꯒꯥꯔꯤꯗꯣ ꯌꯦꯡꯉ ꯌꯦꯡꯉꯒ ꯐꯖꯅ ꯊꯧꯀꯣ꯫ ꯍꯧꯖꯤꯛ ꯃꯇꯝꯁꯦ ꯂꯝꯕꯤꯗ ꯒꯥꯔꯤ ꯌꯥꯝ ꯀꯟ ꯀꯟꯅ ꯊꯧꯅꯔꯕꯅꯦ꯫" "ꯆꯦꯆꯦ, ꯑꯗꯨꯗꯤ ꯆꯠꯂꯨꯈꯤꯒꯦꯀꯣ꯫" ꯍꯥꯏꯔꯝꯂꯒ ꯒꯥꯔꯤ ꯑꯗꯨ ꯊꯧꯗꯣꯛꯇꯨꯅ ꯊꯣꯛꯈ꯭ꯔꯦ꯫ ꯉꯥꯏꯍꯥꯛꯇꯪꯒꯤ ꯃꯇꯨꯡꯗꯗꯤ ꯀꯣꯂꯦꯖ ꯌꯧꯔꯛꯂꯝꯃꯤ꯫ ꯃꯦꯃꯤꯁꯨ ꯀꯣꯂꯦꯖ ꯒꯦꯠꯇ ꯉꯥꯏꯗꯨꯅ ꯂꯩꯔꯝꯃꯤ꯫ ꯃꯦꯃꯤ, "ꯂꯥꯛꯇꯤ ꯂꯥꯛꯄꯤꯔꯦꯗꯅ, ꯑꯩꯗꯤ ꯅꯪ ꯂꯥꯛꯑꯔꯣꯏꯗ꯭ꯔꯥꯅ ꯄꯥꯈꯠꯂꯨꯔꯕꯅꯤ꯫ ꯐꯣꯟꯒ ꯄꯥꯏꯗ꯭ꯔꯤꯗꯨꯅ ꯀꯔꯤꯒꯤ? ꯇꯨ, ꯑꯃꯁꯦ ꯉꯁꯥꯏꯗꯤ ꯉꯥꯏꯔꯤꯅꯦ꯫ "ꯍꯣ ꯏꯕꯦꯝꯃ, ꯑꯩꯈꯣꯏ ꯃꯩ ꯂꯥꯛꯍꯧꯗꯦ, ꯑꯗꯨꯒꯤ ꯃꯩ ꯌꯥꯎꯗ꯭ꯔꯤꯕꯅꯤ꯫ ꯑꯃꯁꯤꯁꯨ ꯉꯔꯥꯡꯗꯒꯤ ꯄꯥꯎꯒ ꯐꯥꯎꯅꯗꯦ, ꯁꯥꯎꯔꯝꯕ꯭ꯔꯥ ꯈꯪꯄꯣꯠꯇꯦ꯫ ꯑꯩ ꯆꯪꯉꯝꯃꯒꯦ, ꯅꯣꯏ ꯑꯅꯤ ꯆꯪꯃꯤꯟꯅꯔꯛꯑꯣ꯫" ꯊꯣꯏꯕꯤ, "ꯉꯥꯏꯈꯣꯍꯦ, ꯆꯪꯃꯤꯟꯅꯔꯁꯤ꯫" ꯃꯦꯃꯤ, "ꯑꯗꯨꯗꯤ ꯑꯩ ꯁꯤꯗ ꯂꯩꯔꯝꯃꯒꯦ, ꯀꯨꯏꯗꯤ ꯀꯨꯏꯔꯛꯑꯅꯨꯀꯣ, ꯃꯇꯝꯁꯨ ꯇꯥꯗꯧꯔꯕꯅꯦꯕ꯫" ꯁꯤꯗꯥꯔꯠꯅ ꯍꯥꯏꯔꯛꯏ, "ꯉꯔꯥꯡ ꯐꯣꯟ ꯇꯧꯔꯛꯇ꯭ꯔꯤꯗꯨꯅ ꯀꯔꯤꯒꯤ? ꯑꯃꯁꯤꯅ ꯁꯨꯃꯥꯏꯅ ꯀꯌꯥꯝ ꯀꯨꯏꯅ ꯂꯩꯁꯦ ꯍꯥꯏꯅꯣ?" ꯁꯤꯗꯥꯔꯠ, "ꯑꯩꯈꯣꯏ ꯑꯉꯥꯡ ꯌꯥꯝ ꯑꯣꯏꯔꯤ꯫ ꯁꯤꯒꯤ ꯋꯥꯔꯤꯁꯦ ꯀꯣꯟꯅ ꯁꯥꯟꯅꯁꯤ꯫" "ꯃꯥꯒꯤ ꯍꯧꯅꯕꯤ ꯑꯁꯤ ꯍꯦꯛꯇ ꯍꯥꯏꯔꯛꯑꯗꯕꯅꯤ꯫ ꯅꯣꯡꯃꯇꯁꯨ ꯎꯅꯁꯦ ꯍꯥꯏꯕ ꯁꯨꯡꯌꯥ ꯌꯥꯗꯦ꯫ ꯊꯕꯛ ꯂꯩ ꯁꯤꯅꯕꯨ ꯀꯔꯤ ꯊꯕꯛꯅꯣ ꯈꯪꯗꯦ꯫ ꯅꯨꯡꯇꯤꯒꯤ ꯎꯅꯔꯒ ꯋꯥꯔꯤ ꯁꯨꯝ ꯁꯥꯟꯅꯔ ꯂꯩꯔꯕꯁꯤꯗ ꯀꯔꯤ ꯑꯃꯨꯛ ꯁꯥꯟꯅꯈꯤꯗꯧꯔꯤꯒꯦ? ꯂꯥꯛꯑꯣ ꯆꯪꯉꯁꯦ, ꯃꯇꯝꯁꯦ ꯇꯥꯗꯧꯔꯦ꯫ ꯃꯦꯃꯤ, ꯂꯥꯛꯑꯣ ꯆꯪꯉꯁꯦ꯫" ꯀ꯭ꯂꯥꯁꯔꯨꯝ ꯇꯝꯅ ꯆꯪꯂꯛꯑꯦ꯫ ꯁꯛ ꯌꯥꯝ ꯀꯥꯛꯄ ꯃꯈꯣꯏ ꯑꯃ ꯑꯅꯤꯃꯨꯛ ꯂꯩꯔꯝꯃꯤ꯫ "ꯍꯣꯏ, ꯐꯖꯕꯤ, ꯀꯩ ꯃꯤꯡ ꯀꯧꯒꯦ? ꯌꯥꯝ ꯄꯣꯡꯉꯤꯀꯣ, ꯃꯤꯅ ꯀꯧꯕꯒ ꯈꯨꯝꯗꯕꯤꯒ ꯇꯧꯋꯦ꯫" ꯃꯦꯃꯤ, "ꯀꯔꯤ ꯀꯥꯟꯅꯗꯕꯗ ꯉꯥꯎꯁꯤꯟꯅꯩꯅꯣ? ꯅꯁꯛꯁꯤꯡꯗꯨꯒ ꯈꯨꯄꯥꯛꯁꯤꯅ ꯊꯥꯖꯤꯜꯂꯛꯇꯅ꯫" ꯃꯈꯣꯏꯁꯤꯡꯒꯤ ꯃꯔꯛꯇꯒꯤ ꯅꯨꯄꯥ ꯑꯃꯈꯛ ꯍꯥꯏꯔꯛꯏ, "ꯑꯁꯤꯒꯤ ꯅꯨꯄꯤꯁꯤꯗꯤ ꯄꯨꯔꯥ ꯃꯇꯥ ꯑꯃꯅꯤꯅꯦ, ꯃꯃꯤꯡ ꯍꯪꯐꯥꯎ ꯁꯥꯎꯋꯦ ꯍꯥꯏ ꯋꯥꯅꯤ꯫" In of flashback. ꯁꯅꯥꯍꯜꯁꯨ ꯋꯥꯈꯜ ꯑꯗꯨ ꯉꯥꯏꯍꯥꯛ ꯇꯧꯗꯨꯅ ꯂꯩ, ꯐꯃꯨꯡꯗ ꯂꯣꯡꯅ ꯍꯤꯞꯇꯨꯅ꯫ "ꯀꯔꯤꯒꯤꯅꯣ ꯃꯥꯅ ꯑꯩꯒꯤ ꯍꯤꯞꯐꯝꯗ ꯌꯦꯛꯅꯕ ꯑꯃꯒꯨꯝ ꯈꯜꯂꯤꯕ? ꯀꯔꯤꯒꯤꯅꯣ ꯃꯍꯥꯛꯅ ꯑꯩꯉꯣꯟꯗ ꯏꯀꯥꯏꯔꯤꯕ?" ꯀꯔꯤꯒꯨꯝꯕ ꯋꯥꯐꯝ ꯈꯔ ꯖꯨꯂꯤꯅ ꯂꯣꯠꯂꯦ ꯍꯥꯏꯕꯁꯤꯃꯗꯤ ꯃꯍꯥꯛꯀꯤ ꯋꯥꯈꯜꯗ ꯈꯜꯂꯝꯃꯤ꯫ ꯅꯨꯃꯤꯠ ꯑꯗꯨꯗ ꯊꯣꯛꯈꯤꯕ ꯊꯧꯗꯣꯛ ꯑꯗꯨꯅ ꯁꯅꯥꯍꯜ ꯀꯔꯤꯒꯨꯝꯕ ꯈꯪꯅꯤꯡꯕ ꯑꯃ ꯍꯦꯟꯕꯒꯨꯝ ꯐꯥꯎꯔꯛꯏ꯫ ꯈꯪꯅꯤꯡꯕꯒꯤ ꯃꯌꯥꯏꯅ ꯖꯨꯂꯤ ꯂꯩꯔꯤꯕ ꯔꯨꯝ ꯑꯗꯨ ꯇꯝꯅ ꯂꯥꯛꯂꯝꯃꯤ꯫ ꯑꯗꯨꯕꯨ ꯖꯨꯂꯤꯒꯤ ꯔꯨꯝ ꯑꯗꯨ ꯊꯣꯡ ꯂꯣꯟꯗꯨꯅ ꯂꯩꯔꯝꯕ ꯑꯗꯨ ꯎꯕꯗ ꯇꯨꯝꯈ꯭ꯔ ꯃꯥꯜꯂꯦ ꯈꯟꯗꯨꯅ ꯑꯃꯨꯛ ꯃꯥꯒꯤ ꯔꯨꯝꯗ ꯆꯪꯈ꯭ꯔꯦ꯫ ꯇꯥꯟꯖꯥ ꯑꯗꯨꯗ ꯁꯅꯥꯍꯜꯗ ꯍꯥꯏ ꯁ꯭ꯀꯨꯜꯒꯤ ꯃꯃꯥꯟꯅꯕ ꯑꯃꯈꯛ ꯀꯣꯜ ꯂꯥꯛꯂꯝꯃꯤ꯫ "ꯑꯦ, ꯏꯇꯥꯎ ꯄꯨꯟꯁꯤꯕꯅꯤꯅꯦ꯫ ꯃꯤꯗꯤ ꯌꯥꯝ ꯅꯨꯡꯉꯥꯏꯈ꯭ꯔ ꯃꯥꯜꯂꯦꯗ, ꯑꯩꯈꯣꯏꯒꯁꯦ ꯀꯥꯎꯈ꯭ꯔꯦꯀꯣ꯫ ꯑꯗꯣ ꯅꯪꯕꯨ ꯀꯔꯝ ꯀꯔꯝ ꯂꯦꯜꯂꯤꯒꯦ?" ꯁꯅꯥꯍꯜ, "ꯀꯩꯗꯧꯔꯨꯅꯤ, ꯊꯕꯛ ꯑꯃꯨꯛ ꯆꯠꯅꯤ, ꯑꯃꯨꯛ ꯇꯨꯝꯅꯤ꯫ ꯁꯤ ꯃꯉꯥꯏꯗꯅ ꯑꯩꯒꯤ ꯊꯧ ꯍꯥꯏꯕꯕꯨ꯫ ꯑꯗꯣ ꯑꯩꯁꯦ ꯅꯪꯉꯣꯟꯗ ꯋꯥꯐꯝ ꯑꯃ ꯍꯧꯗꯣꯛꯀꯦ ꯈꯜꯂꯒ ꯂꯩꯔꯝꯃꯤꯅꯤ꯫" "ꯀꯔꯤ ꯋꯥꯅꯣ? ꯌꯥꯝ ꯂꯨꯕ ꯋꯥꯒ ꯃꯥꯜꯂꯤꯀꯣ꯫" "ꯑꯩꯅ ꯅꯍꯥꯟꯃꯨꯛ ꯅꯣꯏꯗ ꯑꯃꯨꯛ ꯂꯥꯛꯑꯝꯃꯤꯗꯅ, ꯑꯗꯨꯗ ꯅꯣꯏꯗ ꯂꯩꯍꯧꯕ ꯅꯨꯄꯤꯗꯣ ꯑꯩ ꯈꯪꯒꯨꯝ ꯂꯥꯛꯀꯨꯝ ꯇꯧꯏ꯫" ꯁꯅꯥꯍꯜ, "ꯅꯪꯗꯤ ꯀꯃꯥꯏꯅ?" "ꯅꯠꯇꯦ, ꯑꯩꯒꯤ ꯌꯨꯝꯗ ꯂꯩꯔꯤꯕ ꯅꯨꯄꯤꯁꯤ ꯅꯪꯅ ꯀꯔꯝꯕ ꯃꯇꯝꯗꯅꯣꯕ ꯊꯦꯡꯅꯔꯤꯁꯦ? ꯅꯪꯒꯤ ꯋꯥꯈꯜꯗꯣ ꯍꯜꯂꯝꯗ꯭ꯔꯦꯅ ꯊꯥꯏꯅꯒꯤ?" "ꯀꯥꯔꯟ ꯅꯠꯇꯦ ꯃꯤ ꯏꯇꯥꯎ ꯅꯪꯕꯣ꯫ ꯑꯩꯅ ꯍꯥꯏꯁꯦ ꯑꯁꯦꯡꯕꯩꯅꯤ꯫ ꯃꯃꯤꯡꯅ ꯖꯨꯂꯤ ꯀꯧꯕꯅꯤ꯫" ꯃꯃꯤꯡꯒ ꯈꯪꯂꯝꯕ ꯑꯗꯨꯗꯗꯤ ꯑꯃꯨꯛꯀ ꯍꯦꯟꯅ ꯉꯛꯄ ꯐꯥꯎꯈ꯭ꯔꯦ ꯁꯅꯥꯍꯜ꯫ "ꯑꯗꯨꯗꯤ ꯃꯥꯒꯤ ꯑꯀꯨꯞꯄ ꯃꯔꯣꯜ ꯈꯔ ꯈꯪꯕ ꯄꯥꯝꯃꯤ꯫ ꯌꯥꯝꯅ ꯍꯣꯠꯅꯕ ꯀꯟꯕ ꯑꯉꯥꯡꯅꯤ꯫ ꯑꯩꯈꯣꯏ ꯂꯩꯀꯥꯏꯗ ꯈ꯭ꯋꯥꯏꯗꯒꯤ ꯏꯪ ꯇꯞꯆꯕꯤ ꯑꯉꯥꯡꯅꯤ ꯃꯍꯥꯛꯁꯦ꯫ ꯃꯆꯟꯅꯨꯄꯤ ꯑꯃꯁꯨ ꯂꯩꯔꯝꯕꯅꯤ, ꯑꯗꯨꯕꯨ ꯂꯥꯏꯕꯛ ꯊꯤꯕ ꯊꯧꯗꯣꯛ ꯑꯃꯗ ꯂꯩꯈꯤꯗ꯭ꯔꯦ꯫" ꯁꯅꯥꯍꯜ ꯈꯪꯅꯤꯡꯅ ꯑꯁꯨꯝꯅ ꯍꯪꯂꯛꯏ, "ꯀꯃꯥꯏꯅ ꯂꯩꯈꯤꯗ꯭ꯔꯤꯅꯣ?" "ꯑꯩꯁꯨ ꯑꯁꯦꯡꯕ ꯃꯔꯝꯗꯤ ꯈꯪꯗ꯭ꯔꯦ꯫ ꯊꯧꯔꯤ ꯌꯥꯟꯗꯨꯅ ꯁꯤꯔꯝꯕꯅꯤ꯫" "ꯐꯔꯦ, ꯑꯗꯨꯅꯦ ꯏꯇꯥꯎ, ꯅꯣꯡꯃ ꯄꯨꯜꯂꯁꯤ꯫ ꯉꯁꯤꯒꯤꯗꯤ ꯊꯝꯂꯒꯦ꯫" ꯍꯥꯏꯔꯝꯂꯒ ꯀꯣꯜ ꯑꯗꯨ ꯊꯝꯈ꯭ꯔꯦ꯫ ꯁꯪꯒꯤꯇꯥ ꯃꯁꯨ ꯊꯣꯏꯕꯤꯒꯤ ꯐꯣꯇꯣ ꯑꯗꯨ ꯀꯣꯜꯂꯗꯨꯅ ꯀꯞꯆꯩ꯫ "ꯕꯨꯕꯣꯛꯀꯤ ꯏꯁꯨ ꯊꯣꯏꯕꯤ, ꯅꯪ ꯑꯃꯨꯛꯇ ꯍꯜꯂꯛꯈꯣ꯫ ꯕꯨꯕꯣꯛ ꯏꯁꯨ ꯎꯗ꯭ꯔꯕꯗꯤ ꯂꯩꯕ ꯉꯝꯗꯤꯌꯦ," ꯍꯥꯏꯗꯨꯅ ꯇꯦꯡꯊꯥ ꯇꯦꯡꯊꯥ ꯊꯃꯣꯏ ꯑꯗꯨ ꯁꯣꯛꯅ ꯀꯞꯆꯩ꯫ ꯀꯞꯆꯕ ꯅꯠꯇꯅ ꯀꯔꯤꯗꯤ ꯎꯄꯥꯏ ꯇꯧꯖꯔꯨꯒꯅꯤ? ꯆꯠꯈ꯭ꯔꯕ ꯃꯍꯥꯛꯇꯤ ꯑꯃꯨꯛ ꯍꯜꯂꯛꯎ ꯍꯥꯏꯕ ꯌꯥꯔꯔꯣꯏꯀꯣ꯫ ꯂꯥꯏꯔꯕ ꯑꯩꯈꯣꯏꯒꯤꯗꯤ ꯀꯅꯥꯁꯨ ꯂꯩꯇꯦ ꯍꯥꯏꯗꯨꯅ ꯃꯤꯑꯣꯏꯕꯒꯤ ꯄꯨꯟꯁꯤ ꯉꯁꯤ ꯀꯔꯤ ꯊꯣꯛꯅꯤ, ꯍꯌꯦꯡ ꯀꯔꯤ ꯊꯣꯛꯅꯤ ꯍꯥꯏꯕ ꯈꯪꯕ ꯉꯝꯕ ꯅꯠꯇꯦꯗꯣ꯫ ꯉꯥꯏꯈꯤꯅꯤ ꯑꯩꯒꯤ ꯏꯁꯨ ꯊꯣꯏꯕꯤꯒꯤ ꯊꯋꯥꯏ ꯂꯧꯈꯤꯕ ꯃꯤꯁꯛ ꯑꯗꯨꯅ ꯂꯩꯔꯤ ꯐꯥꯎꯕ ꯕꯨꯕꯣꯛ ꯏꯁꯨꯒꯤꯗꯃꯛ ꯂꯦꯞꯈꯤꯒꯅꯤ ꯍꯥꯏꯗꯨꯅ꯫ ꯖꯨꯂꯤ ꯆꯅꯨꯗ ꯐꯣꯟ ꯇꯧꯔꯝꯃꯤ꯫ ꯆꯅꯨ, "ꯀꯔꯤ ꯅꯨꯃꯤꯠꯅꯣ ꯅꯨꯄꯤꯁꯤꯡ ꯉꯁꯤꯗꯤ ꯀꯣꯜꯒ ꯇꯧꯔꯛꯑꯗꯅ?" "ꯅꯪ ꯀꯥꯔꯟꯗꯣ ꯑꯃꯨꯛ ꯇꯧꯔꯛꯑꯕ? ꯑꯩꯅ ꯀꯣꯜ ꯇꯧꯔꯛꯏꯁꯦ ꯑꯇꯩ ꯀꯩꯒꯤꯁꯨ ꯅꯠꯇꯦ, ꯅꯪꯒ ꯋꯥꯔꯤ ꯑꯔꯨꯕ ꯑꯃ ꯁꯥꯟꯅꯒꯦ ꯍꯥꯏꯗꯅ ꯇꯧꯔꯛꯂꯤꯅꯤ꯫" "ꯍꯦꯛꯇ ꯍꯥꯏꯌꯨ, ꯀꯩꯗꯧꯔꯒꯦ?" "ꯏꯕꯣꯛꯇꯣ ꯀꯔꯝ ꯇꯧꯔꯒꯦ? ꯑꯅꯥ ꯑꯌꯦꯛ ꯌꯥꯎꯕ꯭ꯔꯣ?" "ꯑꯩꯁꯨ ꯀꯩ ꯍꯥꯏꯗꯣꯏꯅꯣ ꯈꯪꯗ꯭ꯔꯦ ꯖꯨꯂꯤ꯫ ꯑꯕꯣꯛꯇꯣ ꯅꯪ ꯎꯗꯕꯗ ꯌꯥꯝ ꯀꯞꯄꯦ꯫ ꯅꯪ ꯎꯅꯤꯡꯉꯦ ꯑꯗꯨꯝ ꯍꯥꯏ꯫ ꯑꯩꯁꯨ ꯀꯔꯤ ꯍꯥꯏꯒꯗꯕꯅꯣ ꯈꯪꯗ꯭ꯔꯦ꯫ ꯑꯗꯣ ꯌꯥꯔꯒꯗꯤ ꯅꯪ ꯑꯊꯨꯕꯗ ꯂꯥꯛꯅꯕ ꯇꯧꯔꯣ꯫" "ꯆꯅꯨ, ꯑꯩꯁꯨ ꯈꯪꯉꯦ, ꯑꯩꯅ ꯍꯦꯟꯅ ꯂꯥꯛꯅꯤꯡꯉꯦ꯫ ꯑꯗꯨꯕꯨ ꯑꯩꯒꯤ ꯏꯅꯥꯎꯄꯤ ꯊꯣꯏꯕꯤ ꯍꯥꯠꯂꯤꯕ ꯃꯤꯁꯛ ꯑꯗꯨꯗꯤ ꯑꯩꯅ ꯂꯃꯟ ꯈꯨꯝꯂꯝꯕ ꯄꯥꯝꯃꯤ꯫ ꯃꯍꯥꯛꯄꯨ ꯑꯩꯒꯤ ꯈꯨꯠꯁꯤꯅ ꯄꯦꯟꯅ ꯍꯥꯠꯈꯤꯕ ꯄꯥꯝꯃꯤ꯫ ꯑꯩꯒꯤ ꯏꯅꯥꯎꯄꯤꯗ ꯐꯪꯈꯤꯕ ꯑꯋꯥꯕ ꯆꯩꯊꯦꯡꯗꯣ ꯃꯍꯥꯛꯀꯤ ꯃꯐꯝꯗ ꯐꯪꯍꯟꯗꯅꯗꯤ ꯇꯣꯛꯂꯣꯏ꯫ ꯃꯈꯣꯏꯒꯨꯝꯕ ꯐꯠꯇꯕ ꯃꯤ ꯀꯌꯥ ꯑꯃ ꯂꯩꯕꯅꯅꯤ ꯅꯣꯡꯃ ꯅꯣꯡꯃꯒꯤ ꯃꯥꯂꯦꯝ ꯑꯁꯤꯗ ꯅꯨꯄꯤ ꯑꯣꯏꯕꯤ ꯀꯌꯥ ꯑꯃꯕꯨ ꯃꯥꯡꯍꯟꯕꯤꯔꯦ꯫ ꯆꯅꯨ, ꯄꯨꯡꯁꯨ ꯊꯦꯡꯂꯦ, ꯑꯗꯨꯗꯤ ꯅꯪꯁꯨ ꯄꯣꯊꯥꯖꯔꯣ꯫ ꯑꯗꯣ ꯅꯪ ꯑꯩꯅ ꯍꯥꯏꯕꯗꯣ ꯋꯥꯈꯜ ꯃꯨꯟꯅ ꯇꯥꯎꯀꯣ꯫ ꯑꯩ ꯂꯥꯛꯑꯝꯗꯥꯏꯗ ꯃꯔꯣꯟꯗꯣ ꯍꯥꯏꯔꯛꯂꯒꯦ꯫ ꯑꯗꯨ ꯐꯥꯎꯕꯗꯤ ꯅꯪ ꯑꯩꯒꯤ ꯑꯕꯣꯛꯇꯣ ꯐꯖꯅ ꯁꯦꯟꯅꯕꯤꯔꯝꯃꯨꯀꯣ꯫ ꯖꯨꯂꯤ ꯇꯨꯝꯕ ꯌꯥꯔꯝꯗꯦ꯫ ꯃꯍꯥꯛꯀꯤ ꯋꯥꯈꯜ ꯑꯗꯨ ꯇꯨꯐꯛ ꯇꯨꯐꯥꯏ ꯆꯟꯕꯒꯨꯝ ꯏꯇꯧ ꯇꯧꯔꯝꯃꯤ꯫ ꯍꯤꯞꯂꯝꯕꯗꯒꯤ ꯍꯧꯒꯠꯂꯛꯇꯨꯅ ꯐꯃꯨꯡꯗ ꯂꯩꯔꯝꯃꯤ꯫ ꯀꯔꯤ ꯇꯧꯁꯤꯒꯦ ꯍꯥꯏꯗꯅ ꯃꯍꯥꯛꯀꯤ ꯋꯥꯈꯜꯗ ꯎꯄꯥꯏ ꯑꯃ ꯊꯤꯕ ꯍꯧꯔꯛꯂꯝꯃꯤ꯫ ꯑꯁꯣꯝꯗꯁꯨ ꯁꯅꯥꯍꯜ ꯃꯍꯥꯛꯀꯤ ꯃꯃꯥꯟꯅꯕ ꯄꯨꯟꯁꯤꯕꯅ ꯍꯥꯏꯔꯝꯂꯤꯕ ꯋꯥꯍꯩ ꯃꯌꯥꯝ ꯑꯗꯨ ꯃꯍꯥꯛꯀꯤ ꯋꯥꯈꯜꯗ ꯑꯁꯨꯃꯛ ꯇꯥꯗꯨꯅ ꯂꯩꯈ꯭ꯔꯦ꯫ ꯖꯨꯂꯤꯒꯤ ꯑꯁꯦꯡꯕ ꯋꯥꯔꯤ ꯑꯁꯤ ꯑꯃꯨꯛꯇꯗꯤ ꯈꯪꯗꯣꯛꯂꯒꯦ ꯈꯟꯗꯨꯅ ꯃꯍꯥꯛꯀꯤ ꯋꯥꯈꯜꯗ ꯆꯞ ꯌꯨꯡꯅ ꯂꯦꯞꯈ꯭ꯔꯦ꯫ ꯅꯣꯡꯃ ꯀꯧꯕ ꯃꯍꯥꯛꯁꯨ ꯑꯁꯨꯝ ꯑꯁꯨꯝ ꯆꯠꯈꯤꯗꯣ꯫ ꯑꯌꯨꯛ ꯑꯉꯟꯕ ꯅꯨꯃꯤꯠ ꯑꯗꯨꯗꯅꯤ꯫ ꯂꯩꯃꯁꯨ ꯃꯁꯥ ꯅꯨꯡꯉꯥꯏꯇꯦ ꯍꯥꯏꯗꯅ ꯃꯥꯒꯤ ꯀꯥꯗ ꯄꯣꯊꯥꯗꯨꯅ ꯂꯩꯔꯝꯃꯤ꯫ ꯖꯨꯂꯤ ꯆꯪꯂꯛꯏ, ꯑꯗꯨꯒ ꯁꯨꯝꯅ ꯍꯥꯏꯔꯛꯏ, "ꯅꯦꯅꯦ, ꯀꯩꯗꯧꯔꯒꯦ? ꯏꯁꯥ ꯅꯨꯡꯉꯥꯏꯇꯕ꯭ꯔꯣ ꯅꯦꯅꯦ?" "ꯏꯅꯦꯁꯦ ꯂꯣꯛ ꯂꯥꯏꯍꯧ ꯈꯔ ꯇꯧꯋꯦ꯫ ꯉꯔꯥꯡꯅꯦ ꯁꯣꯏꯖꯤꯟ ꯏꯔꯣꯟꯕ ꯆꯥꯁꯤꯜꯂꯨꯗꯅ꯫" ꯖꯨꯂꯤꯗ ꯌꯦꯡꯂꯗꯨꯅ ꯂꯩꯃ ꯁꯨꯝꯅ ꯍꯥꯏꯔꯛꯏ, "ꯖꯨꯂꯤ, ꯅꯪ ꯅꯦꯅꯦꯗ ꯍꯧꯖꯤꯛꯁꯨ ꯋꯥꯔꯧꯔꯤꯕ꯭ꯔꯣ?" "ꯅꯦꯅꯦ, ꯀꯩꯒꯤ ꯋꯥꯔꯧꯗꯣꯏꯅꯣ? ꯅꯦꯅꯦꯅ ꯉꯥꯡꯕꯕꯨ ꯀꯩꯒꯤ ꯁꯥꯎꯗꯣꯏꯅꯣ? ꯑꯩ ꯀꯅꯥꯝꯇꯗ ꯅꯨꯡꯉꯥꯏꯇꯕ ꯂꯩꯇꯦ ꯅꯦꯅꯦ꯫" ꯁꯅꯥꯍꯜꯅ ꯍꯤꯗꯥꯛ ꯂꯩꯔꯗꯨꯅ ꯄꯨꯔꯛꯂꯝꯃꯤ꯫ "ꯏꯃꯥ, ꯅꯪꯒꯤꯁꯦ ꯂꯣꯛ ꯂꯥꯏꯍꯧ ꯇꯧꯕꯗ ꯆꯥꯕ ꯌꯥꯗꯕ ꯁꯣꯏꯖꯤꯟꯒꯨꯝꯕ ꯈꯔ ꯆꯥꯔꯨꯕꯗꯒꯤ ꯍꯦꯟꯖꯤꯟꯕꯅꯦ꯫ ꯀꯩꯅꯣꯝ ꯆꯥꯔꯒ ꯍꯤꯗꯥꯛ ꯆꯥꯁꯤꯟꯅꯕ꯫ ꯖꯨꯂꯤ, ꯅꯦꯅꯦꯒꯤ ꯆꯥꯕ ꯌꯥꯕ ꯀꯔꯤ ꯀꯔꯤꯅꯣ ꯈꯔ ꯁꯦꯝꯕꯤꯔꯛꯑꯣ꯫ ꯇꯥꯃꯣꯅꯦ ꯂꯩꯔꯝꯃꯒꯦ꯫" "ꯑꯗꯨꯗꯤ ꯇꯥꯃꯣ ꯅꯦꯅꯦꯒꯤ ꯃꯅꯥꯛꯇ ꯐꯝꯕꯤꯔꯝꯃꯣ꯫" ꯁꯅꯥꯍꯜ "ꯎꯝ" ꯍꯥꯏꯗꯅ ꯅꯣꯛꯐꯦꯠ ꯑꯃꯨꯛ ꯇꯧꯗꯨꯅ ꯂꯩꯍꯧꯏ꯫ ꯖꯨꯂꯤ ꯀꯤꯆꯟ ꯇꯝꯅ ꯆꯪꯈ꯭ꯔꯦ, ꯑꯗꯨꯒ ꯀꯣꯐꯤ ꯁꯦꯝꯂꯗꯨꯅ ꯄꯨꯊꯣꯔꯛꯂꯝꯃꯤ꯫ "ꯅꯦꯅꯦ, ꯕ꯭ꯔꯦꯗꯀ ꯆꯥꯒꯁꯦ ꯇꯧꯔꯒ ꯈꯔ ꯆꯥꯁꯤꯟꯁꯦ, ꯑꯗꯨꯒ ꯍꯤꯗꯥꯛ ꯆꯥꯁꯤꯟꯁꯦ, ꯅꯠꯇ꯭ꯔꯗꯤ ꯐꯔꯣꯏꯕ꯫" ꯂꯥꯛꯄ ꯊꯣꯔꯛꯂꯝꯃꯤ꯫ "ꯀꯩꯗꯧꯔꯦ ꯑꯃꯨꯛ ꯏꯃꯥ?" "ꯏꯃꯥꯁꯦ ꯂꯣꯛ ꯂꯥꯏꯍꯧ ꯈꯔ ꯇꯧꯕꯅꯤꯗ꯫ ꯍꯤꯗꯥꯛꯀꯗꯤ ꯅꯣꯏ ꯇꯥꯃꯣꯅ ꯂꯩꯔꯨꯔꯕꯅꯤ꯫ ꯅꯪꯅ ꯅꯐꯤꯒ ꯅꯥꯟꯅ ꯂꯣꯏꯁꯤꯜꯂꯒ ꯊꯣꯔꯛꯏꯗꯨꯅ ꯀꯗꯥꯏꯗ ꯑꯃꯨꯛ ꯆꯠꯀꯦ ꯍꯥꯏꯕꯅꯣ? ꯅꯪꯅꯅꯦ, ꯅꯣꯡꯉꯥꯟꯕꯗꯒꯤ ꯅꯨꯃꯤꯠ ꯇꯥꯕ ꯐꯥꯎ ꯀꯣꯏꯆꯠ ꯀꯣꯏꯆꯠ ꯆꯠꯇꯅ ꯂꯩ꯫ ꯀꯔꯝ ꯇꯧꯕꯅꯣ ꯈꯪꯗ꯭ꯔꯦ ꯅꯪ꯫ ꯋꯥ ꯉꯥꯡꯕꯁꯨ ꯌꯥꯗ꯭ꯔꯦ꯫ ꯍꯟꯗꯛ ꯂꯥꯛꯏꯕ ꯍꯞꯇꯥ ꯑꯁꯤꯗ ꯅꯄꯥꯕꯨꯡꯗꯣ ꯊꯣꯔꯛꯑꯅꯤ ꯍꯥꯏꯕꯅꯤꯀꯣ꯫ ꯂꯥꯛꯄ, ꯏꯃꯥꯟꯅꯕꯈꯩ ꯆꯥꯛ ꯆꯥꯅꯔꯨꯒꯦ ꯇꯧꯕꯅꯤ, ꯏꯃꯥ꯫ ꯅꯪ ꯑꯃꯅꯤꯀꯣ, ꯀꯔꯝ ꯊꯣꯛꯇꯣꯏꯅꯣ? ꯏꯃꯥ, ꯋꯥ ꯌꯥꯝ ꯉꯥꯡꯍꯜꯂꯛꯀꯅꯨ꯫